ꯂꯦꯞꯄꯤꯔꯝꯂꯕ, ꯑꯩꯒꯤꯗꯃꯛ ꯉꯥꯛꯂꯝꯂꯕ ꯅꯪꯒꯤ ꯋꯥꯁꯛ ꯑꯣꯏꯔꯝꯂꯕ ꯑꯁꯦꯡꯕ ꯅꯨꯡꯁꯤꯕ, ꯑꯋꯥꯕ ꯑꯃꯠꯇ ꯂꯩꯔꯝꯂꯣꯏ, ꯑꯋꯥꯠꯄ ꯑꯃꯠꯇꯁꯨ ꯂꯩꯔꯝꯂꯣꯏ ꯑꯩꯒꯤ꯫ ꯑꯩꯒꯤ ꯑꯁꯣꯏꯕ ꯇꯟꯖꯥ ꯌꯦꯡꯂꯒ ꯂꯥꯟꯖꯗꯕ ꯄꯨꯟꯁꯤꯕꯨ ꯏꯔꯥꯜ ꯁꯤꯗꯨꯅ ꯊꯥꯗꯣꯛꯂꯝꯕꯅꯤ꯫ ꯑꯩꯅ ꯀꯔꯝꯅ ꯂꯩꯍꯧꯔꯤ? ꯍꯟꯅ ꯐꯥꯎꯕ ꯌꯦꯡꯂꯝꯗꯕꯅꯤ꯫ ꯑꯍꯦꯟꯕꯇ ꯊꯤꯗꯨꯅ ꯑꯅꯧꯕ ꯄꯨꯟꯁꯤꯒꯤ ꯑꯁꯥꯗ ꯅꯣꯛꯅ ꯍꯤꯡꯂꯤ ꯅꯪꯗꯤ꯫ ꯑꯩ ꯈꯛꯇꯁꯨ ꯅꯠꯇꯅ ꯃꯄꯨ ꯃꯍꯥꯛꯇꯁꯨ ꯅꯪꯗꯤ ꯑꯗꯨꯃꯛ ꯃꯤꯅꯝꯈꯤ꯫ ꯅꯆꯤꯟꯅ ꯑꯃ, ꯊꯕꯛꯅ ꯑꯃ, ꯆꯤꯟꯒ ꯈꯨꯠꯀ ꯃꯥꯟꯅꯗꯕ ꯃꯤꯕꯨ ꯍꯥꯠꯄ ꯉꯝꯕꯤꯅꯤ ꯍꯥꯏꯕ ꯈꯪꯂꯝꯂꯕꯗꯤ ꯀꯔꯤꯒꯤ ꯅꯪꯒ ꯂꯣꯏꯅꯔꯨꯅꯤ? ꯀꯔꯤꯒꯤ ꯑꯩꯒꯤ ꯇꯥꯡꯂꯕ ꯃꯇꯝ ꯀꯌꯥ ꯑꯔꯦꯝꯕꯗ ꯃꯥꯡꯍꯜꯂꯨꯒꯅꯤ?